ꯏꯝꯐꯥꯜ ꯏꯁ ꯗꯤꯁꯇ꯭ꯔꯤꯛꯀꯤ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯌꯥꯏꯉꯪꯄꯣꯛꯄꯤ ꯎꯌꯣꯛꯆꯤꯡ, ꯊꯝꯅꯥꯄꯣꯛꯄꯤ ꯎꯌꯣꯛꯆꯤꯡꯗꯒꯤ ꯍꯧꯈꯤꯕ ꯇꯥꯡ 24ꯗꯒꯤ ꯍꯧꯗꯨꯅ ꯅꯨꯃꯤꯠ 5ꯅꯤ ꯂꯦꯞꯇꯅ ꯂꯥꯟꯗꯥꯔꯛꯇꯨꯅ ꯄꯥꯎꯃꯤ ꯑꯃ ꯌꯥꯎꯅ ꯃꯤꯑꯣꯏ ꯃꯔꯤ ꯑꯁꯣꯛ ꯑꯄꯟ ꯅꯪꯍꯟꯈ꯭ꯔꯕ ꯃꯇꯨꯡꯗ, ꯍꯥꯏꯔꯤꯕ ꯎꯌꯣꯛꯆꯤꯡ ꯑꯁꯤꯗ CRPF ꯑꯃꯗꯤ BSF ꯂꯩꯈꯤꯕꯗꯒꯤ ꯅꯣꯡꯃꯩ ꯀꯥꯞꯄ ꯂꯦꯞꯂꯛꯈꯤꯕꯅꯤ꯫ ꯑꯗꯨꯕꯨ ꯎꯌꯣꯛꯆꯤꯡ ꯑꯁꯤꯗ CRPF, BSF ꯂꯩꯕ ꯌꯥꯔꯣꯏ ꯍꯥꯏꯕ ꯈꯣꯡꯖꯪ ꯀꯣꯇꯨꯅ ꯆꯪꯁꯤꯜꯂꯛꯄꯗꯒꯤ ꯌꯥꯏꯉꯪꯄꯣꯛꯄꯤ ꯃꯥꯏꯀꯩꯒꯤ ꯃꯤꯌꯥꯝꯅ ꯃꯐꯝ ꯑꯁꯤꯗ ꯂꯩꯔꯤꯕ ꯁꯦꯀ꯭ꯌꯨꯔꯤꯇꯤ ꯐꯣꯔꯁ ꯑꯁꯤ ꯂꯧꯊꯣꯛꯄ ꯌꯥꯔꯣꯏ ꯍꯥꯏꯗꯨꯅ ꯉꯁꯤ ꯁꯦꯀ꯭ꯌꯨꯔꯤꯇꯤ ꯐꯣꯔꯁ ꯂꯩꯔꯤꯕ ꯆꯤꯡꯈꯣꯡꯗ ꯆꯪꯁꯤꯟꯗꯨꯅ ꯂꯩꯁꯤꯟꯈ꯭ꯔꯦ꯫ ꯃꯤꯌꯥꯝꯒꯤ ꯃꯥꯏꯀꯩꯗꯒꯤ ꯐꯣꯡꯗꯣꯔꯛꯄꯗ, ꯃꯐꯝ ꯑꯁꯤꯗ ꯃꯇꯝ ꯀꯨꯏꯅꯗꯒꯤ ꯀꯨꯀꯤ ꯃꯤꯂꯤꯇꯦꯟꯠꯁꯤꯡꯅ ꯂꯥꯟꯗꯥꯔꯛꯇꯨꯅ ꯃꯤꯆꯝ ꯃꯤꯌꯥꯝꯗ ꯈꯨꯗꯣꯡꯆꯥꯗꯕ ꯀꯌꯥ ꯃꯥꯌꯣꯛꯅꯗꯨꯅ ꯂꯥꯛꯈꯤꯕꯅꯤ꯫ ꯑꯗꯨꯕꯨ ꯍꯟꯗꯛ CRPF ꯑꯃꯗꯤ BSF ꯑꯁꯤ ꯂꯩꯈꯤꯕꯗꯒꯤ ꯀꯨꯀꯤ ꯃꯤꯂꯤꯇꯦꯟꯠꯁꯤꯡꯅ ꯅꯣꯡꯃꯩ ꯀꯥꯞꯂꯛꯄ ꯂꯦꯞꯈꯤꯕꯅꯤ꯫ ꯑꯃꯔꯣꯝꯗ, ꯀꯣꯇꯨꯅ ꯃꯐꯝ ꯑꯁꯤꯗ ꯁꯦꯀ꯭ꯌꯨꯔꯤꯇꯤ ꯐꯣꯔꯁ ꯂꯩꯕ ꯌꯥꯔꯣꯏ ꯍꯥꯏꯅ ꯈꯣꯡꯖꯪ ꯆꯪꯁꯤꯜꯂꯛꯂꯤꯕ ꯑꯁꯤ ꯌꯥꯝꯅ ꯂꯥꯏꯕꯛ ꯊꯤꯕꯅꯤ ꯍꯥꯏꯔꯗꯨꯅ, ꯃꯐꯝ ꯑꯁꯤꯗ ꯂꯩꯔꯤꯕ ꯁꯦꯀ꯭ꯌꯨꯔꯤꯇꯤ ꯐꯣꯔꯁꯁꯤꯡ ꯑꯁꯤ ꯆꯠꯍꯟꯈꯤꯕ ꯌꯥꯔꯣꯏ, ꯃꯁꯤꯒꯤ ꯃꯊꯛꯇ ꯁ꯭ꯇꯦꯠ ꯐꯣꯔꯁ ꯊꯝꯕꯤꯌꯨ ꯍꯥꯏꯅ ꯐꯣꯡꯗꯣꯔꯛꯂꯤ꯫ ꯍꯧꯖꯤꯛ ꯍꯧꯖꯤꯛ ꯑꯩꯈꯣꯏꯅ ꯂꯩꯔꯤꯕ ꯃꯐꯝꯁꯦ ꯑꯩꯈꯣꯏꯒꯤ ꯖꯒꯥ, ꯑꯩꯈꯣꯏꯒꯤ ꯆꯤꯡ, ꯑꯩꯈꯣꯏꯒꯤ ꯖꯒꯥ, ꯑꯩꯈꯣꯏꯒꯤ ꯆꯤꯡꯗ ꯍꯧꯖꯤꯛ ꯍꯧꯖꯤꯛ ꯂꯩꯖꯔꯤ꯫ ꯑꯗꯨꯅ ꯍꯧꯖꯤꯛ ꯍꯧꯖꯤꯛ ꯂꯩꯖꯔꯤꯕ ꯃꯐꯝꯁꯦ ꯑꯩꯈꯣꯏ ꯍꯧꯖꯤꯛ ꯑꯇꯠ ꯑꯈꯝ ꯂꯩꯇꯅ ꯁꯤꯒꯦꯔꯥ ꯆꯪꯒꯦꯔꯥ ꯆꯥꯒꯦꯔꯥ ꯊꯛꯀꯦꯔꯥ ꯂꯥꯛꯐꯝ ꯃꯐꯝ ꯂꯩꯇꯈꯩ ꯑꯩꯈꯣꯏꯒꯤ ꯇꯥꯜꯂꯤꯕ ꯗꯥꯕꯤꯁꯦ ꯐꯪꯗ꯭ꯔꯤꯕ ꯐꯥꯎꯕ ꯃꯐꯝ ꯑꯁꯤꯗ ꯑꯩꯈꯣꯏ ꯄꯨꯝꯅꯃꯛ ꯃꯌꯥꯝ ꯁꯔꯨꯛ ꯌꯥꯕꯤꯌꯨ꯫ ꯌꯥꯁꯨ ꯌꯥꯕꯤꯔꯤ꯫ ꯍꯥꯏꯔꯤꯕ ꯄꯣꯠꯆꯪ ꯑꯁꯦ ꯑꯩꯈꯣꯏ ꯉꯁꯤꯗꯒꯤ ꯍꯧꯅ ꯆꯪꯁꯤꯟꯖꯕ ꯍꯧꯔꯕꯅꯤ꯫ ꯇꯥꯡ 24ꯗꯒꯤꯅ ꯉꯁꯤ ꯐꯥꯎꯕ ꯀꯨꯀꯤꯅ ꯅꯣꯡꯃꯩ ꯀꯥꯞꯄꯛꯄꯁꯤꯗ ꯂꯩꯉꯥꯛꯀꯤ ꯃꯄꯨꯁꯤꯡꯁꯤꯅ ꯆꯤꯡꯁꯤꯗꯩꯁꯤꯗ ꯑꯩꯈꯣꯏꯒꯤ ꯆꯤꯡꯁꯤꯗ CRP, BSF ꯊꯝꯕꯤꯅꯤ ꯍꯥꯏꯗꯅ ꯊꯝꯕꯤꯔꯒ ꯉꯁꯤ ꯀꯨꯀꯤꯒꯤ ꯈꯣꯡꯖꯥꯏ ꯅꯨꯄꯤꯁꯤꯡꯁꯤꯅ ꯃꯣꯏꯒꯤꯅ ꯊꯕꯛꯇ ꯃꯣꯏꯒꯤ ꯆꯤꯡꯗꯅ ꯂꯣ ꯂꯩꯇꯕ, ꯃꯩꯇꯩꯗꯅ ꯂꯣ ꯂꯩꯕ ꯀꯨꯀꯤꯒꯤ ꯃꯤꯇꯨꯕꯤꯁꯤꯡꯁꯤꯅ ꯑꯩꯈꯣꯏꯒꯤ CRP, BSFꯁꯤꯕꯨ ꯇꯥꯟꯊꯔꯒ ꯑꯩꯈꯣꯏꯒꯤ ꯃꯤꯇꯩꯁꯤꯡꯁꯤꯕꯨ ꯑꯁꯨꯛ ꯌꯥꯝꯅ ꯑꯋꯥꯕ ꯎꯕꯁꯦ ꯂꯩꯉꯥꯛꯁꯤꯡꯁꯤꯅ ꯎꯕꯤꯗꯕ꯫ ꯑꯗꯨꯅ ꯃꯐꯝ ꯑꯁꯤꯗ ꯑꯩꯈꯣꯏ ꯉꯁꯤꯗꯤ ꯑꯩꯈꯣꯏ ꯃꯣꯏꯒꯤ ꯀꯨꯀꯤꯒꯤ ꯃꯤꯆꯪꯗ ꯂꯩꯕꯤꯔꯤꯕ ꯃꯣꯏꯒꯤ ꯃꯤꯁꯤꯡꯁꯤ ꯂꯩꯖꯁꯅꯨ, CRPFꯁꯨ ꯂꯩꯖꯁꯅꯨ, BSFꯁꯨ ꯂꯩꯖꯁꯅꯨ, ꯑꯗꯨꯒ ꯑꯩꯈꯣꯏꯒꯤꯗꯤ ꯑꯩꯈꯣꯏꯒꯤ ꯖꯒꯥ, ꯑꯩꯈꯣꯏꯒꯤ ꯂꯩꯔꯤꯕ ꯃꯐꯝꯁꯦ ꯑꯩꯈꯣꯏꯒꯤ ꯆꯤꯡꯅꯤ, ꯑꯩꯈꯣꯏꯒꯤ ꯖꯒꯥꯅꯤ꯫ ꯑꯗꯨꯅ ꯃꯔꯨ ꯑꯣꯏꯅ ꯑꯩꯈꯣꯏꯗꯤ ꯍꯧꯖꯤꯛꯇꯤ ꯑꯩꯈꯣꯏꯒꯤ ꯖꯒꯥꯁꯤꯗ ꯂꯩꯖꯒꯗꯕꯁꯦ ꯑꯩꯈꯣꯏꯒꯤ ꯁ꯭ꯇꯦꯠ ꯐꯣꯔꯁꯁꯤꯗ ꯀꯃꯥꯟꯗꯣ ꯊꯝꯕꯤꯌꯨ, ꯑꯗꯨꯒ MR ꯊꯝꯕꯤꯌꯨ, ꯄꯨꯂꯤꯁ ꯊꯝꯕꯤꯌꯨ꯫ ꯃꯣꯏꯒꯤꯁꯨ ꯃꯣꯏꯒꯤ ꯖꯒꯥꯗ ꯂꯩꯖꯁꯅꯨ, ꯑꯩꯈꯣꯏꯒꯤ ꯖꯒꯥ, ꯑꯩꯈꯣꯏꯒꯤ ꯃꯐꯝꯁꯤꯗꯁꯨ ꯃꯣꯏꯒꯤ ꯊꯝꯃꯤꯕ ꯁꯨꯃꯥꯏꯅ ꯑꯩꯈꯣꯏꯒꯤ ꯖꯒꯥꯁꯤꯗꯁꯨ ꯍꯧꯖꯤꯛꯇꯒꯤ ꯁꯥꯙꯨꯁꯤꯡꯁꯤ ꯃꯐꯝꯁꯤꯗ ꯑꯩꯈꯣꯏꯒꯤ ꯊꯝꯕꯤꯌꯨ ꯍꯥꯏꯕꯁꯦ ꯂꯩꯉꯥꯛꯀꯤ ꯃꯐꯝꯗ ꯏꯀꯣꯛ ꯅꯣꯟꯗꯨꯅ ꯑꯩꯈꯣꯏ ꯍꯥꯏꯖꯔꯤ꯫ ꯑꯩꯈꯣꯏ ꯌꯥꯝꯅ ꯋꯥꯔꯦ꯫ ꯍꯧꯖꯤꯛ ꯍꯧꯖꯤꯛ ꯂꯩꯔꯤꯕ ꯃꯐꯝꯁꯤꯗꯒꯤ ꯑꯩꯈꯣꯏ ꯈꯣꯡꯖꯪ ꯍꯟꯗꯣꯛꯇꯅ ꯉꯁꯤꯗꯒꯤ ꯍꯧꯖꯤꯛꯇꯒꯤ ꯍꯧꯅ ꯑꯩꯈꯣꯏꯒꯤ ꯈꯣꯡꯖꯪ ꯑꯁꯦ ꯃꯄꯨꯡ ꯐꯥꯅ ꯄꯥꯡꯊꯣꯛꯄ ꯉꯝꯗ꯭ꯔꯤꯕꯐꯥꯎ ꯑꯩꯈꯣꯏ ꯃꯐꯝ ꯑꯁꯤꯗ ꯑꯩꯈꯣꯏ ꯂꯩꯖꯒꯅꯤ ꯍꯥꯏꯕꯁꯦ ꯃꯦꯗꯤꯌꯥꯒꯤ ꯊꯣꯡꯗ ꯂꯩꯉꯥꯛꯀꯤ ꯃꯄꯨ ꯑꯣꯏꯕꯤꯔꯤꯕꯁꯤꯡꯁꯤꯗ ꯏꯀꯣꯛ ꯅꯣꯟꯗꯨꯅ ꯑꯩꯈꯣꯏꯅ ꯃꯦꯗꯤꯌꯥꯒꯤ ꯊꯣꯡꯗ ꯍꯥꯏꯖꯔꯤ꯫